ꯑꯁꯂꯥꯃꯨ ꯑꯂꯥꯏꯀꯨꯝ꯫ ꯍꯧꯖꯤꯛ ꯑꯁꯤ ꯃꯥꯂꯦꯝꯒꯤ ꯑꯣꯏꯅ ꯑꯩꯈꯣꯏ ꯀꯣꯔꯣꯅꯥ ꯚꯥꯏꯔꯁ ꯍꯥꯏꯗꯅ ꯌꯥꯝꯅ ꯀꯤꯅꯤꯡꯉꯥꯏ ꯑꯣꯏꯔꯕ ꯂꯥꯏꯅꯥ ꯑꯃꯈꯛꯅ ꯃꯥꯂꯦꯝꯗ ꯂꯩꯔꯤꯕ ꯃꯤꯌꯥꯝ ꯄꯨꯝꯅꯃꯛꯀꯤ ꯃꯤꯑꯣꯏꯕ ꯈꯨꯟꯅꯥꯏꯒꯤ ꯃꯊꯛꯇ ꯌꯥꯝꯅ ꯀꯤꯅꯤꯡꯉꯥꯏ ꯑꯣꯏꯕ ꯑꯗꯨꯒꯨꯝꯕ ꯂꯥꯏꯅꯥ ꯑꯁꯤ ꯆꯠꯊꯔꯛꯄꯗꯒꯤ ꯑꯩꯈꯣꯏ ꯃꯤꯑꯣꯏ ꯀꯌꯥꯒꯤ ꯄꯨꯟꯁꯤ ꯃꯥꯡꯈ꯭ꯔꯕ ꯑꯃꯁꯨꯡ ꯃꯤꯑꯣꯏ ꯀꯌꯥ ꯑꯃꯅ ꯑꯅꯥꯕꯒꯤ ꯈꯌꯥꯠꯇ ꯇꯥꯈ꯭ꯔꯕ, ꯂꯣꯏꯅꯅ ꯑꯁꯤꯒꯨꯝꯕ ꯈꯨꯗꯣꯡꯊꯤꯅꯤꯡꯉꯥꯏ ꯑꯣꯏꯕ ꯂꯥꯏꯅꯥꯁꯤꯗꯒꯤ ꯅꯥꯕ ꯃꯤꯒꯤ ꯃꯁꯤꯡ ꯑꯃꯁꯨꯡ ꯁꯤꯕ ꯃꯤꯒꯤ ꯃꯁꯤꯡꯁꯤ ꯃꯁꯤꯡ ꯊꯤꯕ ꯉꯝꯗꯅ ꯍꯦꯟꯒꯠꯂꯛꯄ ꯌꯥꯕꯒꯤ ꯌꯥꯝꯅ ꯀꯤꯅꯤꯡꯉꯥꯏ ꯑꯣꯏꯕ ꯇꯥꯡꯀꯛ ꯑꯁꯤꯒꯤ ꯃꯔꯛꯇ ꯉꯁꯤꯗꯤ ꯃꯅꯤꯄꯨꯔꯗꯁꯨ ꯑꯩꯈꯣꯏ ꯀꯣꯔꯣꯅꯥ ꯚꯥꯏꯔꯁꯅ ꯅꯥꯕ ꯄꯣꯖꯤꯇꯤꯚ ꯑꯣꯏꯕ ꯃꯤ ꯑꯃ ꯂꯩꯔꯝꯕꯒꯤ ꯄꯥꯎ ꯂꯥꯛꯄꯁꯤꯒ ꯂꯣꯏꯅꯅ All Manipur Muslim Organisations Coordinating Committee, ꯑꯃꯀꯣꯛꯅ ꯃꯅꯤꯄꯨꯔꯒꯤ ꯃꯤꯌꯥꯝꯗ, ꯃꯅꯤꯄꯨꯔꯒꯤ ꯂꯩꯔꯤꯕ ꯇꯣꯉꯥꯟ ꯇꯣꯉꯥꯟꯕ ꯀꯝꯃꯨꯅꯤꯇꯤ ꯄꯨꯝꯅꯃꯛꯀꯤ ꯅꯨꯡꯁꯤꯖꯔꯕ ꯏꯔꯩꯕꯥꯛꯆꯥ ꯄꯨꯝꯅꯃꯛꯀꯤ ꯃꯐꯝꯗ ꯅꯣꯂꯨꯛꯆꯕꯒ ꯂꯣꯏꯅꯅ ꯋꯥꯐꯝ ꯈꯔꯗꯪ ꯊꯝꯖꯔꯤ꯫ ꯃꯗꯨꯗꯤ ꯑꯁꯤꯒꯨꯝꯕ ꯌꯥꯝꯅ ꯈꯨꯗꯣꯡ ꯊꯤꯅꯤꯡꯉꯥꯏ ꯑꯣꯏꯔꯕ ꯑꯁꯤꯒꯨꯝꯕ ꯂꯥꯏꯅꯥꯁꯤꯗꯒꯤ ꯑꯩꯈꯣꯏꯒꯤ ꯈꯨꯟꯅꯥꯏꯁꯤꯕꯨ ꯀꯜꯍꯧꯅꯅꯕꯒꯤꯗꯃꯛꯇ ꯑꯩꯈꯣꯏ ꯄꯨꯝꯅꯃꯛ ꯑꯃꯠꯇ ꯑꯣꯏꯅ ꯄꯨꯛꯆꯦꯜ ꯈꯣꯏꯖꯦꯜ ꯇꯤꯟꯅꯅ ꯑꯃꯠꯇ ꯑꯣꯏꯕ ꯂꯤꯆꯤꯡꯗ ꯑꯩꯈꯣꯏ ꯄꯨꯟꯅ ꯚꯥꯞ ꯇꯥꯃꯤꯟꯅꯔꯒ, ꯃꯔꯨꯑꯣꯏꯅ ꯑꯩꯈꯣꯏꯒꯤ ꯋꯥꯔꯜ ꯍꯦꯜꯊ ꯑꯣꯔꯒꯅꯥꯏꯖꯦꯁꯟꯅ ꯄꯤꯕ ꯒꯥꯏꯗꯂꯥꯏꯟꯁꯤꯡ ꯑꯃꯁꯨꯡ ꯁꯔꯀꯥꯔꯅ ꯄꯤꯕ ꯏꯟꯁꯇ꯭ꯔꯛꯁꯟꯁꯤꯡ ꯑꯩꯈꯣꯏ ꯐꯣꯂꯣ ꯇꯧꯃꯤꯟꯅꯕꯒ ꯂꯣꯏꯅꯅ ꯂꯩꯀꯥꯏ ꯂꯩꯀꯥꯏꯗ ꯂꯩꯔꯤꯕ ꯀ꯭ꯂꯕ ꯑꯣꯔꯒꯅꯥꯏꯖꯦꯁꯟꯁꯤꯡ, ꯃꯔꯨꯑꯣꯏꯅ ꯔꯤꯂꯤꯖꯁ ꯏꯟꯁꯇꯤꯇ꯭ꯌꯨꯁꯟꯁꯤꯡ, ꯔꯤꯂꯤꯖꯁ ꯗꯤꯅꯣꯃꯤꯅꯦꯁꯟꯁꯤꯡꯅ ꯁꯤꯒꯨꯝꯕ ꯁꯔꯀꯥꯔꯒꯤ ꯑꯃꯁꯨꯡ ꯋꯥꯔꯜ ꯍꯦꯜꯊ ꯑꯣꯔꯒꯅꯥꯏꯖꯦꯁꯟꯒꯤ ꯒꯥꯏꯗꯂꯥꯏꯟꯁꯤꯡ ꯑꯁꯤ ꯐꯖꯅ ꯃꯄꯨꯡ ꯐꯥꯅ ꯐꯣꯂꯣ ꯇꯧꯃꯤꯟꯅꯔꯒ ꯑꯩꯈꯣꯏ ꯂꯥꯟꯅ ꯊꯥꯖꯕ, ꯀꯅꯥꯒꯨꯝꯕꯅ ꯁꯟꯇꯣꯛꯄ ꯇꯣꯛꯉꯥꯗ ꯊꯥꯖꯕ, ꯃꯔꯨꯑꯣꯏꯅ ꯁꯣꯁꯤꯌꯦꯜ ꯃꯦꯗꯤꯌꯥꯗ ꯑꯣꯟꯅ ꯇꯩꯅꯕ ꯍꯦꯟꯅ ꯃꯤꯄꯥꯏꯕ ꯄꯣꯛꯄ ꯌꯥꯕ, ꯍꯦꯟꯅ ꯀꯤꯕ ꯐꯥꯎꯕ ꯌꯥꯕ, ꯅꯠꯇ꯭ꯔꯒꯅ ꯍꯦꯟꯅ ꯂꯥꯟꯅ ꯈꯟꯕ ꯌꯥꯕ ꯋꯥꯐꯝꯁꯤꯡ ꯁꯟꯗꯣꯛꯄꯅꯆꯤꯡꯕ ꯄꯨꯝꯅꯃꯛꯁꯤ ꯇꯧꯕꯤꯗꯕꯤꯗ ꯌꯥꯝꯅ ꯚꯥꯞ ꯇꯥꯅ, ꯌꯥꯝꯅ ꯋꯥꯈꯜ ꯇꯥꯅ ꯁꯤꯒꯨꯝꯕ ꯂꯥꯏꯅꯥꯁꯤꯒꯤ ꯃꯔꯝꯗ ꯌꯥꯝ ꯐꯖꯅ ꯈꯪꯃꯤꯟꯅꯕ ꯑꯃꯁꯨꯡ ꯈꯪꯗꯕ ꯃꯤꯑꯣꯏꯁꯤꯡꯗ ꯑꯈꯪꯕꯁꯤꯡꯅ ꯃꯁꯤ ꯁꯟꯗꯣꯛꯅꯅꯕ ꯍꯣꯠꯅꯕ, ꯂꯣꯏꯅꯅ ꯑꯩꯈꯣꯏꯒꯤ ꯀꯦꯝꯄꯦꯟ ꯇꯧꯕ, ꯂꯣꯏꯅꯅ ꯂꯩꯀꯥꯏ ꯂꯩꯀꯥꯏ ꯈꯨꯗꯤꯡꯃꯛꯇ ꯑꯁꯤꯒꯨꯝꯕ ꯂꯥꯏꯅꯥꯁꯤꯅ ꯅꯥꯕ ꯃꯤꯑꯣꯏꯁꯤꯡ ꯂꯩꯔꯛꯄ ꯇꯥꯔꯒꯗꯤ ꯃꯗꯨ ꯂꯣꯠꯁꯤꯟꯗꯕꯤꯗ ꯄꯨꯊꯣꯛꯑꯒ ꯃꯔꯤ ꯂꯩꯅꯕ ꯑꯗꯨꯒꯨꯝꯕ ꯁꯔꯀꯥꯔꯒꯤ ꯃꯤꯑꯣꯏꯁꯤꯡꯗ ꯁꯤꯟꯅꯔꯒ ꯑꯗꯨꯒꯨꯝꯕ ꯇꯧꯐꯝ ꯊꯣꯛꯄ ꯊꯕꯛꯁꯤꯡ ꯑꯗꯨ ꯐꯣꯂꯣ ꯇꯧꯕꯤꯅꯅꯕ ꯑꯃꯁꯨꯡ ꯑꯩꯈꯣꯏ ꯄꯨꯝꯅꯃꯛꯅ ꯑꯁꯤꯒꯨꯝꯕ ꯂꯥꯏꯅꯥ ꯑꯁꯤ ꯊꯦꯡꯅꯃꯤꯟꯅꯅꯕ ꯍꯣꯠꯅꯕꯗ ꯊꯧꯗꯥꯡ ꯂꯧꯃꯤꯟꯅꯅꯕ ꯑꯃꯁꯨꯡ ꯀꯣꯑꯣꯄꯔꯦꯁꯟ ꯄꯤꯃꯤꯟꯅꯅꯕ ꯍꯥꯏꯗꯨꯅ ꯃꯀꯣꯛꯀꯤ ꯃꯥꯏꯀꯩꯗꯒꯤ ꯃꯤꯌꯥꯝ ꯄꯨꯝꯅꯃꯛꯀꯤ ꯃꯐꯝꯗ ꯅꯣꯜꯂꯨꯛꯅ ꯑꯄꯤꯜ ꯇꯧꯖꯔꯤ꯫